ꯔꯥꯖꯦꯁꯅ, "ꯑꯗꯣ ꯑꯁꯦꯡꯕ ꯎꯅꯕꯅꯤ, ꯋꯥꯔꯤ ꯁꯥꯕꯗꯤ ꯌꯥꯏꯗꯅ ꯉꯥꯏꯍꯥꯛ?" ꯊꯦꯝꯕꯤꯅ, "ꯍꯣ, ꯁꯛ ꯌꯥꯝ ꯐꯖꯊꯣꯛꯑꯝꯃꯦ, ꯌꯥꯔꯕ? ꯄꯤꯗꯣꯏ ꯑꯣꯏꯔꯗꯤ ꯄꯤꯔꯛꯑꯣ, ꯄꯤꯔꯣꯏꯗꯣꯏ ꯑꯣꯏꯔꯗꯤ ꯆꯪꯈ꯭ꯔꯒꯦ꯫" ꯔꯥꯖꯦꯁꯅ, "ꯁꯦ, ꯁꯥꯏꯟꯁꯀꯤ ꯂꯣꯏꯅ ꯌꯥꯎꯔꯕꯅꯤ, ꯏꯪꯂꯤꯁꯀ ꯃꯦꯠꯁꯀꯗꯤ ꯍꯪꯆꯤꯠ ꯄꯤꯔꯛꯑꯒꯦ꯫" ꯊꯦꯝꯕꯤꯅ, "ꯍꯣꯏ, ꯆꯠꯂꯣ ꯑꯗꯨꯗꯤ, ꯑꯩꯁꯨ ꯆꯪꯉꯒꯦ꯫" ꯔꯥꯖꯦꯁꯅ, "ꯍꯣꯏ, ꯍꯣꯏ, ꯐꯖꯅ ꯄꯥꯎꯀꯣ꯫" ꯊꯦꯝꯕꯤꯅ, "ꯍꯣꯏ, ꯗꯥꯁꯨ ꯄꯥꯎꯀꯣ, ꯌꯨꯝ ꯌꯧꯕꯒ ꯍꯥꯏꯔꯛꯑꯣ꯫" ꯔꯥꯖꯦꯁꯅ, "ꯍꯣꯏ, ꯍꯣꯏ꯫" ꯔꯥꯖꯦꯁꯁꯨ ꯆꯠꯈ꯭ꯔꯦ꯫ ꯊꯦꯝꯕꯤꯁꯨ ꯅꯣꯛꯐꯦꯠ ꯇꯧꯔꯒ ꯔꯥꯖꯦꯁꯅ ꯆꯠꯈꯤꯕꯗꯨ ꯌꯦꯡꯖꯩ꯫ ꯊꯦꯝꯕꯤꯅ ꯑꯣꯟꯊꯣꯔꯛꯄꯗ ꯌꯦꯡꯕꯗ ꯀꯤꯔꯕ ꯂꯨ ꯀꯣꯛꯄ ꯑꯍꯨꯝ, ꯆꯤꯔꯥꯏ ꯇꯥꯡꯕ ꯑꯍꯨꯝ ꯂꯦꯞꯄꯒ ꯂꯩꯔꯝꯃꯤ꯫ ꯊꯦꯝꯕꯤ ꯆꯠꯀꯦ ꯇꯧꯕꯗ ꯅꯨꯄꯥꯈꯩꯗꯨꯅ ꯆꯦꯟꯁꯤꯟꯗꯨꯅ ꯊꯠꯂꯤ꯫ ꯊꯦꯝꯕꯤ ꯁꯥꯎꯅ, "ꯀꯩꯅꯣ ꯅꯣꯏ ꯄꯥꯝꯃꯤꯁꯦ? ꯑꯩ ꯆꯠꯀꯦ, ꯂꯝꯕꯤ ꯊꯥꯗꯣꯛꯑꯣ꯫" ꯅꯨꯄꯥ ꯑꯃꯅ ꯀꯔꯦꯝꯅꯅ, "ꯅꯪ ꯆꯠꯀꯦꯕ? ꯆꯠꯂꯣ, ꯆꯠꯂꯣ, ꯑꯥ ꯃꯊꯛꯇ ꯆꯠꯂꯣ꯫" ꯑꯗꯨ ꯍꯥꯏꯔꯒ ꯅꯨꯄꯥꯈꯩꯗꯨꯅ ꯌꯥꯝ ꯎꯁꯤꯠꯇꯅ ꯅꯣꯛꯁꯤꯜꯂꯛꯏ꯫ ꯊꯦꯝꯕꯤ ꯌꯥꯝ ꯁꯥꯎꯅ, "ꯅꯣꯏꯒꯤꯁꯦ ꯑꯩꯕꯨ ꯅꯨꯄꯤꯅꯤꯅ ꯎꯁꯤꯠꯇ꯭ꯔꯤꯔꯣ? ꯅꯆꯦ ꯅꯆꯟꯒ ꯑꯝꯇ ꯂꯩꯇ꯭ꯔꯣ ꯅꯣꯏꯕꯣ?" ꯅꯨꯄꯥ ꯑꯃꯅ, "ꯑꯣꯏ, ꯅꯪꯁꯦ ꯍꯥꯠꯂꯨꯆꯣꯅ ꯄꯩꯁꯥ ꯄꯤꯔꯒ ꯊꯥꯔꯛꯏꯅꯦ꯫ ꯅꯪꯒꯤ ꯅꯃꯥꯗꯨꯁꯨ ꯍꯥꯠꯄꯗ ꯁꯦꯜꯒꯁꯦ ꯌꯥꯝꯈ꯭ꯔꯖꯥꯠꯅꯤ ꯄꯤꯔꯤꯕ꯫" ꯊꯦꯝꯕꯤ ꯉꯛꯅ, "ꯀꯅꯥꯅ? ꯀꯩ ꯃꯔꯝꯒꯤ ꯑꯩꯗꯤ? ꯑꯗꯨꯒ ꯅꯈꯣꯏꯅ ꯑꯩꯒꯤ ꯏꯃꯥꯕꯨ ꯀꯔꯤ ꯃꯔꯝꯒꯤ ꯍꯥꯠꯂꯤꯕ?" ꯅꯨꯄꯥ ꯑꯗꯨꯅ ꯍꯥꯏꯔꯛꯏ, "ꯑꯗꯨꯗꯤ ꯅꯪꯕꯨ ꯍꯥꯠꯀꯗꯕ ꯃꯐꯝꯗꯨꯗ ꯄꯨꯔꯒ ꯍꯥꯏꯔꯒꯦ꯫" ꯊꯦꯝꯕꯤ ꯌꯥꯝ ꯅꯨꯡꯉꯥꯏꯇꯅ, "ꯑꯩꯒꯤ ꯄꯤꯛꯂꯤꯕ ꯏꯄ꯭ꯋꯥꯁꯤꯗꯤ ꯍꯥꯠꯂꯨ ꯍꯥꯏꯗꯕ꯭ꯔꯣ?" ꯅꯨꯄꯥ ꯑꯃꯅ, "ꯃꯥꯁꯨ ꯄꯥꯈꯪ ꯐꯥꯔꯀꯥꯟꯗ ꯍꯥꯠꯂꯨ ꯍꯥꯏꯌꯦ꯫ ꯍꯧꯖꯤꯛꯇꯤ ꯍꯥꯠꯄ ꯌꯥꯝ ꯅꯧꯔꯤ꯫" ꯊꯦꯝꯕꯤ ꯃꯈꯨꯠ ꯑꯅꯤꯗꯨ ꯇꯤꯡꯊꯣꯛꯇꯨꯅ ꯌꯥꯝꯅ ꯄꯦꯟꯗꯅ ꯍꯥꯏꯔꯛꯏ, "ꯍꯥꯠꯂꯣ! ꯑꯩꯕꯨ ꯍꯧꯖꯤꯛꯃꯛ ꯃꯐꯝꯁꯤꯗ ꯍꯥꯠꯂꯣ! ꯑꯗꯨꯕꯨ ꯑꯩꯅ ꯁꯤꯗ꯭ꯔꯤꯉꯩ ꯃꯤꯀꯨꯞꯁꯤꯗ ꯀꯅꯥꯅ ꯑꯩꯕꯨ ꯍꯥꯠꯂꯣ ꯍꯥꯏꯅ ꯍꯥꯏꯔꯤꯕꯅꯣ ꯍꯥꯏꯕꯗꯣ ꯃꯗꯨꯇꯪꯗꯤ ꯍꯥꯏꯔꯝꯃꯣ꯫" ꯅꯨꯄꯥ ꯑꯃꯅ ꯏꯪꯒꯤꯠ ꯇꯧꯏ ꯐꯥꯎ ꯍꯥꯏꯅ꯫ ꯅꯨꯄꯤ ꯑꯍꯨꯝ ꯆꯪꯗꯅ ꯊꯦꯝꯕꯤꯕꯨ ꯃꯈꯨꯠ ꯄꯥꯏꯔꯒ ꯆꯤꯡꯗꯨꯅ ꯚꯦꯟꯗ ꯅꯝꯁꯤꯜꯂꯒ ꯒꯥꯔꯤ ꯊꯧꯗꯨꯅ ꯆꯠꯈ꯭ꯔꯦ꯫ ꯄꯥꯔꯤꯁꯨ ꯅꯨꯄꯤ ꯑꯃ ꯐꯥꯈꯤꯕꯗꯨ ꯎꯍꯧꯔꯗꯨꯅ ꯇꯥꯟꯅꯔꯛꯏ꯫ ꯚꯦꯟꯗꯨ ꯑꯁꯣꯡꯕ ꯎꯃꯪ ꯑꯃꯗ ꯊꯧꯖꯤꯜꯂꯛꯇꯨꯅ ꯈꯥꯝꯈꯤ꯫ ꯑꯗꯨꯒ ꯅꯨꯄꯥ ꯑꯅꯤꯅ ꯊꯦꯝꯕꯤꯕꯨ ꯃꯈꯨꯠ ꯅꯥꯝꯃ ꯅꯥꯝꯃ ꯄꯥꯏꯔꯒ ꯆꯤꯡꯉꯤ꯫ ꯊꯦꯝꯕꯤ ꯀꯞꯄꯒ, "ꯊꯥꯗꯣꯛꯑꯣ! ꯑꯩꯕꯨ ꯊꯥꯗꯣꯛꯑꯣ!" ꯅꯨꯄꯥ ꯑꯃꯅ ꯊꯥꯗꯣꯛꯎ ꯍꯥꯏꯅ ꯏꯪꯒꯤꯠ ꯇꯧꯏ꯫ ꯄꯥꯏꯔꯝꯂꯤꯕ ꯃꯈꯨꯠꯇꯨ ꯊꯥꯗꯣꯛꯏ, ꯑꯗꯨꯒ ꯊꯦꯝꯕꯤ ꯎꯃꯪꯗꯨꯗ ꯆꯦꯟꯁꯤꯟꯈꯤ꯫ ꯊꯦꯝꯕꯤꯗꯤ ꯑꯗꯨꯋꯥꯏꯗ ꯃꯤ ꯂꯩꯔꯝꯃꯁꯨ ꯀꯟꯅꯕ ꯍꯥꯏꯗꯨꯅ ꯀꯣꯏꯂꯥꯎ ꯂꯥꯎꯏ꯫ "ꯀꯅꯥ ꯂꯩꯒꯦ? ꯀꯅꯥ ꯀꯅꯥ ꯂꯩꯒꯦ? ꯑꯩꯕꯨ ꯑꯃꯨꯛꯇ ꯀꯟꯕꯤꯌꯣ!" ꯅꯨꯄꯥꯈꯩꯗꯨꯁꯨ ꯀꯟꯕꯤꯅꯕ ꯀꯅꯥꯁꯨ ꯂꯩꯇ꯭ꯔꯦ꯫ ꯅꯨꯄꯤ ꯃꯥꯅ ꯆꯦꯟꯗꯨꯅ ꯀꯌꯥꯝ ꯁꯥꯡꯅ ꯆꯦꯟꯒꯅꯤ ꯈꯟꯗꯨꯅ ꯅꯣꯛꯅ ꯅꯣꯛꯅ ꯆꯠꯂꯒ ꯃꯇꯨꯡ ꯏꯟꯅꯔꯛꯏ꯫ ꯑꯁꯣꯡꯕ ꯅꯥꯄꯤ ꯃꯔꯛ ꯑꯃꯗ ꯊꯦꯝꯕꯤꯗꯨ ꯂꯣꯠꯈ꯭ꯔꯦ꯫ ꯅꯨꯄꯥ ꯑꯃꯅ, "ꯅꯈꯣꯏ ꯑꯅꯤꯅ ꯁꯣꯝꯗ ꯆꯠꯂꯣ, ꯅꯪꯅ ꯑꯁꯤꯗ ꯆꯠꯂꯣ, ꯅꯈꯣꯏ ꯑꯅꯤꯅ ꯑꯁꯣꯝꯗ ꯆꯠꯂꯣ꯫" ꯅꯨꯄꯥ ꯑꯃꯅ ꯊꯦꯝꯕꯤꯅ ꯂꯨꯝꯂꯤꯕ ꯃꯐꯝꯗꯨꯗ ꯃꯈ꯭ꯋꯥꯡ ꯃꯦꯠꯂꯒ ꯀꯣꯏꯌꯦꯡ ꯌꯦꯡꯉꯤ꯫ ꯎꯅꯥ ꯑꯀꯪꯕꯗ ꯅꯦꯠꯄꯒꯤ ꯃꯈꯣꯜꯗꯨ ꯇꯥꯕꯗ ꯅꯨꯄꯥꯗꯨ ꯂꯩꯊꯣꯔꯛꯏ, ꯑꯗꯨꯕꯨ ꯀꯅꯥꯁꯨ ꯂꯩꯔꯝꯗ꯭ꯔꯦ꯫ ꯅꯨꯄꯥꯗꯨ ꯑꯃꯨꯛ ꯆꯠꯈ꯭ꯔꯦ꯫ ꯊꯦꯝꯕꯤꯁꯨ ꯅꯨꯄꯥꯗꯨ ꯆꯠꯈꯤꯕꯒ ꯀꯟꯅ ꯆꯦꯜꯂꯛꯏ꯫ ꯅꯨꯄꯥꯗꯨꯅ ꯀꯟꯅ, "ꯑꯁꯤꯗ ꯂꯩꯔꯦ!" ꯍꯥꯏꯔꯒ ꯇꯥꯟꯅꯔꯛꯏ꯫ ꯅꯥꯀꯟꯗꯒꯤ ꯊꯦꯝꯕꯤꯕꯨ ꯐꯥꯖꯤꯜꯂꯛꯏ꯫ ꯄꯥꯔꯤ ꯃꯆꯤꯟꯗ ꯃꯈꯨꯠ ꯊꯝꯂꯒ ꯇꯨꯃꯤꯟꯅ ꯂꯩꯌꯨ ꯍꯥꯏꯅ, "ꯁ꯭ꯠ, ꯑꯩꯅꯦ, ꯀꯤꯒꯅꯨ, ꯀꯩꯝ ꯇꯧꯔꯣꯏ꯫" ꯊꯦꯝꯕꯤ ꯄꯥꯔꯤꯗ ꯇꯉꯛ ꯇꯉꯛ ꯌꯦꯡꯉꯤ꯫ ꯅꯨꯄꯥꯈꯩꯗꯣ ꯑꯃꯨꯛ ꯂꯝꯕꯤ ꯈꯥꯏꯗꯣꯛꯅꯈ꯭ꯔꯦ꯫ ꯄꯥꯔꯤꯒ ꯊꯦꯝꯕꯤꯒꯒꯤ ꯃꯅꯥꯛꯇ ꯂꯩꯔꯤꯕ ꯅꯨꯄꯥ ꯑꯗꯨ ꯄꯥꯔꯤꯅ ꯆꯤꯡꯁꯤꯜꯂꯒ ꯃꯉꯛꯁꯝꯗꯨ ꯂꯩꯊꯦꯛꯏ꯫ ꯊꯦꯝꯕꯤꯒ ꯄꯥꯔꯤꯒꯅ ꯆꯦꯟꯕꯗꯨ ꯎꯍꯧꯔꯦ꯫ ꯅꯨꯄꯥꯈꯩꯗꯨꯁꯨ ꯇꯥꯟꯅꯔꯛꯏ꯫ ꯊꯦꯝꯕꯤ ꯈꯨꯗꯤ ꯊꯤꯔꯒ ꯎꯄ꯭ꯔꯥꯡ ꯎꯞꯄꯒ ꯇꯥꯏ꯫ ꯄꯥꯔꯤꯅ, "ꯁꯦ, ꯍꯧꯒꯠꯂꯣ꯫" ꯊꯦꯝꯕꯤ ꯁꯣꯔ ꯊꯕꯦꯠ ꯊꯕꯦꯠ ꯍꯣꯜꯂꯒ, "ꯑꯩ ꯌꯥꯝ ꯋꯥꯔꯦ꯫ ꯑꯩ ꯉꯝꯃꯔꯣꯏꯌꯦ꯫" ꯄꯥꯔꯤꯅ ꯊꯦꯝꯕꯤꯕꯨ ꯄꯝꯂꯒ ꯆꯦꯜꯂꯛꯏ, ꯑꯗꯨꯒ ꯃꯐꯝ ꯆꯥꯕ ꯑꯃꯗ ꯊꯝꯃꯤ꯫ ꯅꯨꯄꯥ ꯑꯗꯨꯅ, "ꯀꯥꯏ ꯆꯠꯈ꯭ꯔꯦ? ꯍꯧꯖꯤꯛꯇ ꯁ꯭ꯋꯥꯏꯗ ꯂꯩꯈꯤꯕꯅꯤꯅꯦ꯫" ꯅꯨꯄꯥꯁꯤꯡꯗꯨ ꯀꯣꯏꯌꯦꯡ ꯌꯦꯡꯉꯤ꯫ ꯅꯥꯀꯟꯗ ꯄꯥꯔꯤꯅ ꯁꯥꯏꯗ ꯀꯤꯛꯇ ꯀꯥꯎꯁꯤꯜꯂꯛꯏ꯫ ꯅꯨꯄꯥꯈꯩꯗꯨꯁꯨ ꯆꯦꯟꯁꯤꯜꯂꯒ ꯄꯥꯔꯤꯕꯨ ꯐꯨꯅꯕ ꯍꯣꯠꯅꯩ꯫ ꯑꯗꯨꯕꯨ ꯐꯨꯕꯗꯤ ꯉꯝꯗ꯭ꯔꯦ꯫ ꯄꯥꯔꯤꯅ ꯉꯥꯛꯊꯣꯛꯂꯒ ꯅꯨꯄꯥ ꯑꯃꯕꯨ ꯃꯕꯨꯛꯇ ꯀꯤꯟꯅ ꯊꯤꯟꯗꯠꯂꯤ꯫ ꯅꯨꯄꯥ ꯑꯗꯨꯁꯨ ꯎꯞꯄꯒ ꯇꯥꯏ꯫ ꯅꯨꯄꯥꯈꯩꯗꯨ ꯄꯥꯔꯤꯅ ꯐꯨꯔꯤꯉꯩꯗ ꯅꯨꯄꯥ ꯑꯃꯅ ꯇꯨꯡꯂꯣꯝꯗꯒꯤ ꯀꯥꯎꯔꯛꯏ꯫ ꯄꯥꯔꯤꯁꯨ ꯎꯞꯄꯒ ꯇꯥꯏ꯫ ꯃꯈꯣꯏ ꯑꯍꯨꯝꯅ ꯄꯥꯔꯤꯕꯨ ꯐꯨꯗꯠꯂꯤ꯫ ꯇꯨꯡꯂꯣꯝꯗꯒꯤ ꯊꯦꯝꯕꯤꯅ ꯎꯇꯨꯞ ꯑꯃꯅ ꯅꯨꯄꯥꯁꯤꯡꯗꯨꯒꯤ ꯃꯀꯣꯛꯇ ꯀꯜꯂꯤ꯫ ꯑꯗꯨꯕꯨ ꯑꯃꯗꯤ ꯀꯟꯕ ꯅꯪꯍꯧꯗ꯭ꯔꯦ꯫ ꯅꯨꯄꯥ ꯑꯃꯗꯨꯅ ꯊꯦꯝꯕꯤꯕꯨ ꯃꯉꯛꯁꯝꯗꯨ ꯄꯥꯏꯔꯒ ꯃꯦꯠꯊꯠꯂꯤ꯫ ꯊꯦꯝꯕꯤꯁꯨ ꯅꯨꯄꯥꯗꯨꯒꯤ ꯈꯨꯠꯇꯨꯗ ꯇꯥꯏ꯫ ꯄꯥꯔꯤꯅ ꯇꯨꯡꯂꯣꯝꯗꯒꯤ ꯅꯨꯄꯥꯗꯨ ꯆꯤꯡꯊꯣꯛꯑꯒ ꯐꯨꯗꯠꯂꯤ꯫ ꯄꯥꯔꯤ ꯈꯣꯟꯖꯦꯜ ꯅꯤꯛꯅ, "ꯂꯥꯛꯑꯣ, ꯆꯠꯂꯁꯦ꯫" ꯑꯁꯨꯝꯅ ꯑꯅꯤꯗꯨ ꯃꯐꯝ ꯑꯗꯨꯗꯒꯤ ꯊꯨꯅ ꯊꯣꯔꯛꯂꯦ꯫ ꯉꯥꯏꯍꯥꯛꯀꯤ ꯃꯇꯨꯡꯗ ꯄꯥꯔꯤꯅ ꯊꯦꯝꯕꯤꯕꯨ ꯃꯌꯨꯝꯗ ꯊꯤꯟꯕꯤꯔꯛꯏ꯫ ꯄꯥꯔꯤꯅ, "ꯐꯖ ꯐꯖꯅ ꯆꯦꯛꯁꯤꯟꯅ ꯂꯩꯌꯨ꯫ ꯃꯈꯣꯏꯅ ꯅꯪꯕꯨ ꯃꯇꯝ ꯄꯨꯝꯕꯗ ꯁꯦꯟꯅꯔꯛꯀꯅꯤ꯫ ꯅꯃꯤꯠ ꯅꯅꯥ ꯁꯤꯡꯅ ꯂꯩꯌꯨ꯫" ꯊꯦꯝꯕꯤꯅ, "ꯂꯩꯒꯦ ꯗꯗꯥ꯫ ꯑꯗꯣ ꯗꯗꯥꯗꯤ ꯀꯩꯁꯨ ꯇꯧꯔꯣꯏꯗ꯭ꯔꯣ?" ꯄꯥꯔꯤꯅ, "ꯑꯩꯒꯤꯗꯤ ꯀꯩꯁꯨ ꯈꯜꯂꯨꯅꯨꯗ꯫ ꯐꯔꯦꯁꯦ, ꯆꯪꯍꯧꯔꯣ꯫ ꯅꯨꯃꯤꯠ ꯇꯥꯁꯜꯂꯛꯑꯦ꯫ ꯑꯃꯨꯛ ꯆꯩꯕꯤꯔꯅꯤ꯫" ꯊꯦꯝꯕꯤꯅ, "ꯍꯣꯏꯗ ꯄꯥꯔꯤ꯫" ꯄꯥꯔꯤꯁꯨ ꯃꯌꯨꯝꯗ ꯆꯠꯈ꯭ꯔꯦ꯫ ꯊꯦꯝꯕꯤꯁꯨ ꯆꯪꯂꯛꯏ꯫ ꯂꯦꯝꯕ ꯊꯣꯏꯅ, "ꯆꯦ, ꯅꯪ ꯀꯥꯏ ꯆꯠꯂꯨꯒꯦ?" ꯊꯦꯝꯕꯤ ꯅꯨꯡꯉꯥꯏꯇꯕ ꯀꯌꯥꯗꯨ ꯁꯛꯐꯝ ꯂꯣꯠꯁꯤꯜꯂꯒ ꯍꯥꯏꯔꯛꯏ, "ꯆꯦꯆꯦ, ꯁꯖꯦꯁꯟ ꯂꯧꯔꯨꯕꯅꯦ꯫" ꯂꯦꯝꯕ ꯊꯣꯏꯅ, "ꯆꯥꯛ ꯂꯥꯝꯃꯛꯑꯦ꯫" ꯊꯦꯝꯕꯤꯅ, "ꯊꯣꯡꯉꯒꯦ, ꯊꯣꯡꯉꯒꯦ꯫ ꯂꯥꯏꯔꯤꯛ ꯄꯥꯊꯣꯛꯑꯣ ꯅꯪꯁꯨ꯫" ꯁꯣꯝꯗꯅ ꯐꯤꯂꯦꯝꯅ, "ꯃꯃꯥ, ꯅꯆꯥꯁꯦ ꯍꯟꯗꯛꯇꯤ ꯂꯥꯏꯔꯤꯛ ꯏꯄꯥ ꯄꯥꯕ ꯎꯗꯦꯀꯣ꯫ ꯃꯅꯥꯀꯣꯡꯁꯤꯗ ꯐꯣꯟꯁꯦ ꯌꯥꯝ ꯇꯣꯏꯅ ꯅꯞꯄꯤ꯫ ꯑꯦꯛꯖꯥꯝꯅ ꯆꯥꯗꯣꯏꯒꯤ ꯂꯩꯔꯀꯥꯟꯁꯤꯗ꯫" ꯔꯥꯀꯦꯁꯣꯔꯤꯅ, "ꯃꯃꯥꯟꯅꯕꯒ ꯇꯥꯊꯣꯛ ꯇꯥꯁꯤꯟ ꯇꯧꯅꯖꯕ ꯑꯣꯏꯔꯝꯅꯤꯌꯦ꯫ ꯃꯈꯣꯏ ꯕꯥꯁꯨ ꯐꯠꯇꯅ ꯍꯦꯛꯇ ꯈꯜꯂꯤ꯫" ꯐꯤꯂꯦꯝ ꯁꯥꯎꯅ, "ꯅꯪꯅ ꯅꯆꯥꯁꯦ ꯀꯟꯈꯠꯃꯟꯗꯅ ꯃꯃꯥꯡꯗ ꯇꯤꯡꯈꯪ ꯃꯄꯩ ꯃꯄꯩ ꯂꯩ ꯍꯥꯏꯕꯁꯦ ꯈꯪꯖꯤꯜꯂꯛꯇ꯭ꯔꯕꯅꯤ꯫" ꯔꯥꯀꯦꯁꯣꯔꯤꯅ, "ꯑꯩꯒꯤ ꯏꯆꯥꯅ ꯃꯗꯨꯕꯨ ꯀꯥꯎꯊꯣꯛꯀꯗꯕ ꯅꯠꯇꯦ꯫ ꯂꯩꯀꯥꯏꯁꯤꯗ ꯒ꯭ꯌꯥꯟ ꯇꯥꯕꯗ ꯏꯆꯥ ꯈꯛꯇꯅꯤ ꯁꯣꯟꯅꯔꯤꯕ꯫ ꯃꯣꯏ ꯕꯥꯅ ꯈꯪꯕꯤꯔꯔꯣꯏ꯫" ꯐꯤꯂꯦꯝꯅ, "ꯐꯔꯦ, ꯐꯔꯦ꯫ ꯍꯌꯦꯡ ꯑꯦꯛꯖꯥꯝ ꯍꯥꯏꯗꯣꯛꯂꯕ ꯃꯇꯝꯗꯨꯗ ꯁꯣꯂꯨꯁꯟ ꯇꯥꯔꯛꯀꯅꯤ꯫" ꯃꯇꯝꯗꯤ ꯈꯪꯍꯧꯗꯦ, ꯁꯨꯝ ꯍꯧꯈꯤꯗꯨꯅ ꯍꯌꯦꯡꯗꯤ 12 ꯑꯦꯛꯖꯥꯝꯒꯤ ꯑꯍꯧꯕ ꯅꯨꯃꯤꯠꯅꯤ꯫ ꯅꯨꯃꯤꯗꯥꯡꯒꯤ ꯆꯥꯛ ꯇꯣꯛꯅꯔꯕ ꯃꯇꯨꯡ ꯄꯨꯡ 11ꯔꯣꯝ ꯇꯥꯕ ꯃꯇꯝꯅꯤ꯫ ꯄ꯭ꯔꯤꯇꯤꯅ, "ꯑꯁ, ꯊꯝꯃꯣ ꯌꯥꯔꯦ, ꯑꯩ ꯇꯨꯝꯅꯤꯡꯕꯅ ꯁꯤꯔꯦ꯫" ꯑꯁꯤ ꯍꯥꯏꯔꯒ ꯍꯀꯥꯝ ꯋꯥ ꯋꯥ ꯆꯟꯁꯤꯜꯂꯤ꯫ ꯇꯦꯜꯍꯩꯕꯅ, "ꯐꯔꯦ, ꯐꯔꯦ, ꯇꯨꯝꯖꯔꯣ꯫ ꯍꯌꯦꯡ ꯐꯖꯅ ꯏꯔꯝꯃꯨꯀꯣ꯫ ꯐꯥꯈꯤꯕ ꯃꯌꯥꯝꯗꯣ ꯀꯥꯎꯗꯕ ꯑꯣꯏꯌꯨꯀꯣ꯫" ꯄ꯭ꯔꯤꯇꯤꯅ, "ꯀꯥꯏꯗꯩꯅꯣꯗ, ꯅꯪꯒ ꯀꯣꯏꯅꯕꯗꯒꯤ ꯂꯥꯏꯔꯤꯛꯀ ꯄꯥꯅꯤꯡꯗ꯭ꯔꯦ ꯑꯩ꯫" ꯇꯦꯜꯍꯩꯕꯅ, "ꯑꯁ, ꯅꯪꯁꯤꯗꯤ ꯉꯥꯡꯅꯕ ꯌꯥꯝ ꯋꯥꯏ꯫ ꯐꯔꯦ, ꯑꯩ ꯂꯥꯏꯔꯤꯛ ꯌꯦꯡꯈꯤꯒꯦꯀꯣ꯫" ꯄ꯭ꯔꯤꯇꯤꯅ, "ꯍꯣꯏ, ꯍꯣꯏ, ꯐꯨꯜꯗ ꯐꯨꯜ ꯐꯪꯖꯔꯣꯀꯣ꯫ Good night." ꯇꯦꯜꯍꯩꯕꯅ, "ꯍꯣꯏ, ꯍꯣꯏ꯫" ꯄꯨꯡꯁꯨ 11ꯒ ꯃꯤꯅꯤꯠ 59 ꯆꯠꯁꯤꯜꯂꯛꯂꯦ꯫ 12 ꯍꯦꯛ ꯇꯥꯕꯒ ꯊꯦꯝꯕꯤꯒꯤ ꯃꯦꯁꯦꯖ ꯂꯥꯛꯄꯒꯤ ꯅꯣꯇꯤꯐꯤꯀꯦꯁꯟ ꯂꯥꯛꯄꯗꯨꯗ ꯐꯣꯟꯗꯨꯗ ꯌꯦꯡꯂꯛꯏ꯫ ꯃꯦꯁꯦꯖꯇ ꯆꯪꯗꯨꯅ ꯌꯦꯡꯉꯤ꯫ "My CB, put your best effort on the exam and God will surely crown you with success. My good wishes will always be with you. All the best." ꯊꯦꯝꯕꯤ ꯅꯣꯛꯐꯦꯠ ꯇꯧꯖꯩ, ꯑꯗꯨꯕꯨ ꯔꯤꯄ꯭ꯂꯥꯏ ꯇꯧꯅꯤꯡꯕꯅꯤ, ꯕꯦꯂꯦꯟꯁ ꯌꯥꯎꯗꯕꯒꯤ ꯇꯧꯗ꯭ꯔꯦ꯫ ꯃꯊꯃꯣꯏꯗ ꯋꯤꯁ ꯄꯤꯖꯩ, "ꯗꯥ, ꯅꯪꯅ ꯐꯥꯈꯤꯕ ꯃꯌꯥꯝꯗꯣ ꯂꯣꯏꯅ ꯍꯪꯂꯛꯄ ꯑꯣꯏꯔꯁꯅꯨ꯫ ꯃꯤꯊꯣꯏ ꯃꯤꯍꯦꯟꯕ, ꯃꯌꯥꯝꯅ ꯁꯛ ꯈꯪꯅꯕ ꯃꯤ ꯑꯃ ꯑꯣꯏꯔꯛꯎꯀꯣ꯫" ꯑꯁꯨꯝꯅ ꯅꯣꯡꯉꯥꯟꯈ꯭ꯔꯦ꯫ ꯑꯦꯛꯖꯥꯝ ꯆꯠꯄꯒꯤ ꯃꯃꯥ ꯑꯣꯏꯕꯤꯁꯤꯡꯅ ꯃꯆꯥꯕꯨ ꯃꯥꯏ ꯄꯥꯛꯍꯟꯕꯤꯌꯨ, ꯃꯤꯊꯣꯏ ꯃꯤꯍꯦꯟꯕ ꯑꯣꯏꯍꯟꯕꯤꯌꯨ ꯍꯥꯏꯅ ꯀꯣꯔꯧ ꯏꯄꯥ ꯑꯃꯗꯤ ꯂꯥꯏꯅꯤꯡꯊꯧ ꯏꯄꯥ ꯏꯕꯨꯡꯉꯣꯗ ꯁꯨꯅꯕ ꯅꯤꯖꯔꯤ꯫ ꯑꯦꯛꯖꯥꯝ ꯆꯠꯄꯒꯤ ꯃꯇꯝ ꯌꯧꯔꯗꯨꯅ ꯊꯣꯛꯅꯔꯛꯏ꯫ ꯄ꯭ꯔꯤꯇꯤꯅ, "ꯏꯃꯥ, ꯅꯆꯥ ꯆꯠꯂꯨꯈꯤꯒꯦ꯫" ꯃꯦꯝꯆꯥꯅ ꯃꯀꯣꯛꯇ ꯅꯥꯟꯕꯤꯔꯒ, "ꯏꯆꯥꯅ ꯐꯥꯈꯤꯕ ꯈꯨꯗꯤꯡꯃꯛ ꯂꯣꯏꯅ ꯀꯥꯎꯗꯕ ꯑꯣꯏꯌꯨꯀꯣ꯫" ꯁꯣꯝꯗꯅ ꯙꯅꯨꯄꯇꯤꯅ, "ꯃꯥꯕꯣꯛ, ꯑꯩ ꯑꯦꯛꯖꯥꯝ ꯆꯠꯂꯨꯈꯤꯒꯦꯀꯣ꯫" ꯂꯩꯃꯅ, "ꯆꯠꯂꯣ, ꯆꯠꯂꯣ꯫ ꯏꯆꯥꯅ ꯐꯥꯈꯤꯕ ꯈꯨꯗꯤꯡꯃꯛ ꯀꯥꯎꯗꯅ ꯃꯥꯏ ꯄꯥꯛꯅ ꯐꯖꯅ ꯄꯨꯛꯅꯤꯡ ꯆꯪꯅ ꯏꯔꯝꯃꯨꯀꯣ꯫" ꯙꯅꯨꯄꯇꯤꯅ, "ꯍꯣꯏ ꯃꯥꯕꯣꯛ꯫" ꯇꯦꯜꯍꯩꯕꯅ, "ꯏꯃꯥ, ꯄꯥꯕꯨꯡ, ꯅꯆꯥ ꯑꯃꯨꯛ ꯆꯠꯂꯨꯈꯤꯒꯦ꯫" ꯔꯥꯀꯦꯁꯣꯔꯤꯅ, "ꯐꯖꯅ ꯀꯣꯛ ꯐꯥꯎ ꯆꯤꯛꯇꯅ ꯏꯔꯝꯃꯨꯀꯣ꯫" ꯁꯣꯝꯗꯁꯨ ꯔꯥꯖꯦꯁ, "ꯏꯃꯥ, ꯑꯗꯨꯗꯤ ꯑꯩ ꯑꯃꯨꯛ ꯆꯠꯂꯨꯈꯤꯒꯦ꯫" ꯔꯥꯅꯤꯅ, "ꯏꯆꯥꯅ ꯐꯥꯈꯤꯕ ꯃꯌꯥꯝꯗꯣ ꯂꯣꯏꯅ ꯍꯪꯂꯛꯄ ꯑꯣꯏꯔꯁꯅꯨ꯫ ꯄꯨꯛꯅꯤꯡꯗ ꯏꯄꯥꯕꯨ ꯆꯦꯠꯅ ꯅꯤꯡꯖꯧꯀꯣ꯫ ꯀꯥꯎꯗꯕ ꯑꯣꯏꯖꯔꯣ꯫" ꯔꯥꯖꯦꯁꯅ, "ꯍꯣꯏ ꯏꯃꯥ꯫" ꯁꯣꯝꯗꯗꯤ ꯂꯦꯝꯕ ꯊꯣꯏꯅ, "ꯏꯆꯦ, ꯅꯩꯊꯔꯝꯃꯨꯀꯣ꯫" ꯊꯦꯝꯕꯤ ꯅꯣꯛꯐꯦꯠ ꯇꯧꯔꯒ, "ꯎꯝ꯫" ꯊꯦꯝꯕꯤ ꯃꯃꯥꯒꯤ ꯐꯣꯇꯣꯗ ꯂꯥꯏꯕꯛ ꯀꯠꯆꯩ꯫ "ꯏꯃꯥ, ꯅꯆꯥ ꯆꯠꯂꯨꯈꯤꯒꯦꯀꯣ꯫ ꯅꯆꯥꯅ ꯐꯥꯈꯤꯕ ꯈꯨꯗꯤꯡꯃꯛ ꯋꯥꯈꯜ ꯁꯣꯏꯗꯅ ꯏꯖꯔꯝꯒꯦ꯫ ꯏꯃꯥꯒꯤ ꯅꯤꯡꯕ ꯊꯨꯡꯍꯟꯕ ꯉꯝꯕ ꯑꯣꯏꯖꯒꯦꯀꯣ ꯏꯃꯥ꯫ ꯅꯆꯥ ꯆꯠꯂꯨꯈꯤꯒꯦ ꯏꯃꯥ꯫" ꯊꯦꯝꯕꯤꯅ, "ꯊꯣꯏ, ꯆꯦ ꯆꯠꯂꯒꯦꯀꯣ꯫" ꯂꯦꯝꯕ ꯊꯣꯏꯅ, "ꯍꯣꯏ ꯆꯦ, ꯕꯕꯥꯏ꯫" ꯊꯦꯝꯕꯤ ꯃꯄꯥꯍꯣꯏꯅ ꯂꯩꯔꯤꯕ ꯌꯨꯝꯗꯨꯗ ꯑꯣꯟꯁꯤꯟꯗꯨꯅ ꯃꯄꯤ ꯏꯔꯥ ꯆꯦꯟꯅ, "ꯕꯕꯥ, ꯅꯆꯥꯅ ꯕꯕꯥꯒꯤ ꯈꯣꯡ ꯄꯥꯏꯗꯨꯅ ꯈꯨꯔꯨꯝꯖꯕ ꯐꯪꯗ꯭ꯔꯕꯁꯨ, ꯅꯆꯥꯅ ꯈꯨꯔꯨꯝꯖꯔꯤ ꯍꯥꯏꯅ ꯈꯟꯖꯒꯦꯀꯣ꯫" ꯊꯦꯝꯕꯤꯗꯨꯅ ꯊꯣꯛꯂꯛꯄꯗ ꯑꯃꯨꯛꯇꯣꯏꯕ ꯂꯣꯏꯔꯦ꯫ ꯔꯤꯇꯥꯅ ꯊꯝꯂꯝꯂꯤꯕ ꯃꯌꯥꯝꯗꯨ, ꯐꯅꯦꯛ ꯈꯔ ꯐꯧꯖꯤꯜꯂꯝ, ꯏꯁꯤꯡ ꯌꯥꯎꯗꯕ ꯀꯣꯟ ꯈꯔ ꯊꯝꯕꯤꯔꯝ, ꯅꯨꯔꯥ ꯆꯐꯨꯁꯨ ꯊꯝꯂꯝꯃꯤ, ꯀꯣꯜ ꯂꯤꯛ ꯑꯃꯥꯡꯕ, ꯀꯣꯟ ꯑꯃꯨꯕ ꯑꯃꯨꯛꯇꯣꯏꯕ ꯂꯣꯏꯔꯦ ꯊꯝꯕꯤꯔꯝꯂꯤꯕ꯫ ꯃꯗꯨ ꯎꯕꯗ ꯊꯦꯝꯕꯤꯅ ꯇꯞꯅ, "ꯏꯃꯥ, ꯅꯪꯒꯤ ꯅꯊꯃꯣꯏꯁꯦ ꯑꯉꯛꯄꯅꯤ꯫ ꯂꯩꯈꯤꯗ꯭ꯔꯕ ꯑꯩꯒꯤ ꯏꯃꯥꯅꯗꯤ ꯃꯆꯥ ꯑꯩꯅ ꯈꯨꯔꯨꯝꯖꯕꯗ ꯕꯣꯔ ꯄꯤꯕꯤꯔꯛꯄꯒꯨꯝꯅ ꯇꯧꯔꯤ꯫ ꯑꯗꯨꯒ ꯑꯩꯕꯨ ꯅꯆꯥꯒꯨꯝꯅ ꯈꯟꯕ ꯉꯝꯗꯕ ꯅꯪꯅ ꯇꯧꯔꯤꯕ ꯃꯌꯥꯝꯁꯦ, ꯅꯪꯅ ꯇꯧꯔꯤꯕ ꯃꯌꯥꯝꯁꯦ ꯑꯩꯅ ꯅꯋꯥ ꯑꯝꯇ ꯂꯧꯗꯦ꯫ ꯅꯪꯗꯤ ꯑꯩꯅ ꯃꯤ ꯑꯣꯏꯅ ꯊꯥꯗꯦ, ꯌꯨꯊꯛꯄꯤ꯫" ꯊꯦꯝꯕꯤ ꯀꯣꯜ ꯂꯤꯛꯁꯤꯡꯗꯨ ꯃꯈꯣꯡꯅ ꯀꯥꯎꯊꯣꯛꯂꯝꯂꯒ ꯊꯣꯛꯂꯛꯏ꯫ ꯐꯒꯦꯔꯥ ꯐꯠꯂꯣꯏꯒꯦꯔꯥ ꯃꯋꯥ ꯂꯧꯕꯤꯗ꯭ꯔꯦ꯫ ꯑꯁꯨꯃꯥꯏꯅ ꯇꯧꯔꯛꯄꯁꯤꯗ ꯉꯥꯏꯍꯥꯛꯀꯤ ꯃꯇꯨꯡꯗ ꯑꯦꯛꯖꯥꯝ ꯍꯣꯜ ꯑꯗꯨꯗ ꯑꯇꯩ ꯑꯇꯣꯞꯄ ꯁ꯭ꯀꯨꯜ ꯈꯔ ꯔꯨꯝ ꯑꯗꯨꯗ ꯃꯥꯒꯤ ꯃꯥꯒꯤ ꯔꯣꯜ ꯊꯤꯗꯨꯅ ꯐꯝꯅꯈ꯭ꯔꯦ꯫ ꯑꯣꯖꯥꯁꯨ ꯆꯪꯂꯛꯇꯨꯅ ꯑꯟꯁꯔ ꯁ꯭ꯀ꯭ꯔꯤꯞ ꯄꯦꯄꯔꯗꯨ ꯌꯦꯟꯕ ꯍꯧꯈ꯭ꯔꯦ꯫ ꯗꯥꯎ ꯌꯥꯕ ꯍꯥꯏꯒꯗ꯭ꯔꯥ, ꯆꯥꯟꯅꯔꯨꯕ ꯍꯥꯏꯒꯗ꯭ꯔꯥ, ꯀꯣꯄꯜꯁꯤꯡꯗꯨꯁꯨ ꯊꯪꯅꯅ ꯍꯦꯛ ꯇꯥꯔꯦ꯫ ꯊꯦꯝꯕꯤꯅ ꯃꯥꯡꯗ ꯐꯝꯃꯤ, ꯃꯊꯪꯗ ꯔꯥꯖꯦꯁ ꯐꯝꯂꯤ, ꯃꯊꯪꯗ ꯇꯦꯜꯍꯩꯕ, ꯃꯊꯪꯗꯅ ꯄ꯭ꯔꯤꯇꯤ ꯐꯝꯂꯤ꯫ ꯑꯗꯨꯕꯨ ꯙꯅꯨꯄꯇꯤꯗꯤ ꯋꯥꯏꯒꯤ ꯌꯨꯝꯅꯥꯛ ꯑꯣꯏꯕꯅ ꯈꯔ ꯂꯥꯞꯅ ꯇꯥꯈ꯭ꯔꯦ꯫ ꯉꯥꯏꯍꯥꯛꯀꯤ ꯃꯇꯨꯡ ꯀꯣꯏꯁꯟ ꯌꯦꯟꯕ ꯍꯧꯔꯗꯨꯅ ꯑꯟꯁꯔ ꯏꯕ ꯍꯧꯅꯈ꯭ꯔꯦ꯫ ꯔꯥꯖꯦꯁꯇꯤ ꯃꯤꯅꯤꯠ 8ꯃꯨꯛꯇ ꯑꯟꯁꯤꯟ ꯄꯦꯁꯦꯖꯀ ꯅꯣꯠ ꯃꯦꯀꯤꯡ ꯁꯃꯔꯥꯏꯖꯤꯡꯒ ꯁꯦꯝꯈ꯭ꯔꯦ꯫ ꯊꯦꯝꯕꯤꯁꯨ ꯃꯤꯅꯤꯠ 12ꯗ 20 ꯃꯥꯔꯛ ꯁꯦꯝꯕ ꯂꯣꯏꯈ꯭ꯔꯦ꯫ ꯇꯦꯜꯍꯩꯕꯁꯨ ꯇꯞꯅ ꯇꯞꯅ ꯂꯣꯏꯁꯤꯜꯂꯛꯂꯦ꯫ ꯄ꯭ꯔꯤꯇꯤꯗꯤ ꯀꯣꯏꯁꯟ ꯑꯃꯨꯛ ꯌꯦꯡ, ꯄꯦꯁꯦꯖꯇꯨ ꯃꯀꯣꯛꯇꯒꯤ ꯑꯃꯨꯛ ꯍꯪꯒꯠ ꯍꯟꯗꯥ ꯄꯥꯕꯗ ꯃꯤꯅꯤꯠ 15ꯃꯨꯛꯇꯤ ꯍꯧꯖꯤꯟꯈ꯭ꯔꯦ꯫ ꯑꯗꯨꯕꯨ ꯃꯍꯥꯛ ꯍꯧꯖꯤꯛ ꯐꯥꯎꯕ ꯑꯟꯁꯤꯟꯁꯤꯡ ꯑꯗꯨ ꯁꯦꯝꯕ ꯂꯣꯏꯗ꯭ꯔꯤ꯫ ꯄ꯭ꯔꯤꯇꯤ ꯇꯞꯅ, "ꯌꯥꯝꯕꯨꯡ꯫" ꯇꯦꯜꯍꯩꯕꯅ, "ꯀꯩꯗꯧꯔꯒꯦ ꯕꯦꯝ?" ꯄ꯭ꯔꯤꯇꯤꯅ, "ꯑꯟꯁꯤꯟꯒꯤ ꯁꯤꯗꯣ ꯀꯔꯝꯕ ꯑꯣꯏꯗꯣꯏꯅꯣ?" ꯇꯦꯜꯍꯩꯕꯅ, "ꯍꯩꯃꯥ, ꯃꯤꯅ ꯔꯥꯏꯇꯤꯡ ꯁꯦꯛꯁꯟ ꯏꯕ ꯍꯧꯅꯔꯀꯥꯟꯁꯤꯗ ꯅꯪꯗꯤ ꯍꯧꯖꯤꯛꯐꯥꯎ ꯂꯣꯏꯗ꯭ꯔꯤꯕꯣ?" 8 ꯂꯥꯏꯟꯒꯤ ꯗ ꯕꯤꯍꯦꯕꯤꯌꯔꯗꯣ ꯑꯗꯨꯗꯒꯤꯅ 10 ꯂꯥꯏꯟꯒꯤ ꯚꯦꯂ꯭ꯌꯨꯗꯨ ꯐꯥꯎ ꯁꯤꯜꯂꯣ꯫" ꯄ꯭ꯔꯤꯇꯤꯅ, "ꯌꯥꯔꯦ, ꯌꯥꯔꯦ, ꯏꯖꯔꯣ꯫" ꯄ꯭ꯔꯤꯇꯤꯗꯣ ꯁꯤꯟꯕ ꯍꯧꯈ꯭ꯔꯦ꯫ ꯈꯨꯠꯏꯁꯨ ꯑꯗꯨꯛꯀꯤ ꯃꯇꯤꯛ ꯇꯞꯄꯤ꯫ ꯉꯥꯏꯍꯥꯛ ꯂꯩꯔꯒ ꯄ꯭ꯔꯤꯇꯤ ꯑꯃꯨꯛ ꯇꯞꯅ, "ꯌꯥꯝꯕꯨꯡ꯫" ꯇꯦꯜꯍꯩꯕꯅ, "ꯍꯥꯎ꯫" ꯄ꯭ꯔꯤꯇꯤꯅ, "3 ꯃꯥꯔꯛ ꯄꯤꯕꯗꯨꯗꯤ?" ꯇꯦꯜꯍꯩꯕꯅ, "ꯀꯩꯅꯣ? ꯍꯧꯖꯤꯛꯐꯥꯎ ꯑꯟꯁꯔ ꯂꯣꯏꯗ꯭ꯔꯤꯕꯣ ꯅꯪꯗꯤ? ꯀꯔꯝ ꯀꯥꯟꯗ ꯏꯗꯣꯏꯕ? ꯔꯥꯏꯇꯤꯡ ꯁꯦꯛꯁꯟꯗꯣ ꯃꯥꯔꯛ ꯌꯥꯝ ꯌꯥꯝꯕꯅꯦ, 35ꯅꯤ꯫ ꯄꯦꯖ 2ꯒꯤꯗ ꯑꯦꯆꯤꯞꯃꯦꯟ ꯑꯅ ꯌꯥꯎꯕꯗꯣ, ꯑꯗꯨꯗꯒꯤꯅ ꯂꯣꯏꯐꯥꯎ ꯁꯤꯜꯂꯣ, ꯁꯠ ꯁꯠ ꯏꯌꯨ꯫" ꯄ꯭ꯔꯤꯇꯤꯅ, "ꯍꯣꯏ ꯌꯥꯝꯕꯨꯡ꯫" ꯃꯤꯅꯤꯠ 50ꯃꯨꯛ ꯍꯧꯖꯤꯟꯈ꯭ꯔꯦ꯫ ꯔꯥꯖꯦꯁꯇꯤ ꯔꯥꯏꯇꯤꯡ ꯁꯦꯛꯁꯟ ꯐꯥꯎꯕ ꯂꯣꯏꯁꯤꯜꯂꯛꯂꯦ꯫ ꯍꯩꯕ ꯃꯤꯗꯗꯤ ꯀꯩꯁꯨ ꯅꯠꯇꯦ, ꯁꯠ ꯁꯠ ꯏꯈꯤ꯫ ꯇꯦꯜꯍꯩꯕꯁꯨ ꯑꯦꯁꯦ ꯀꯟꯅ ꯏꯔꯤ꯫ ꯊꯦꯝꯕꯤꯒꯤ ꯃꯅꯥꯛꯇ ꯑꯣꯖꯥꯁꯨ ꯂꯦꯞꯄꯤ꯫ ꯄ꯭ꯔꯤꯇꯤ ꯇꯞꯅ ꯀꯧꯔꯛꯏ, "ꯌꯥꯝꯕꯨꯡ꯫" ꯇꯦꯜꯍꯩꯕꯗꯤ ꯇꯥꯗ꯭ꯔꯦ꯫ ꯄ꯭ꯔꯤꯇꯤꯅ ꯑꯃꯨꯛꯁꯨ ꯀꯧꯔꯛꯏ, "ꯌꯥꯝꯕꯨꯡ꯫" ꯑꯣꯖꯥꯅ, "ꯀꯅꯥꯅꯣ ꯌꯥꯝꯕꯨꯡ ꯀꯧꯔꯤꯗꯨꯕꯣ? ꯑꯦꯛꯖꯥꯝ ꯍꯣꯜꯁꯤꯗꯕꯨ ꯌꯥꯝꯕꯨꯡ ꯑꯅ ꯇꯧꯅ ꯂꯩꯔꯦꯅꯦ꯫" ꯁꯥꯇ꯭ꯔꯁꯤꯡꯗꯨ ꯅꯣꯛꯏ, ꯔꯥꯖꯦꯁꯀ ꯊꯦꯝꯕꯤꯒꯁꯨ ꯅꯣꯛꯏ꯫ ꯄꯨꯡ 2ꯔꯣꯝ ꯍꯧꯖꯤꯟꯈ꯭ꯔꯦ꯫ ꯔꯥꯖꯦꯁꯇꯤ ꯏꯕ ꯂꯣꯏꯔꯦ꯫ ꯄ꯭ꯔꯤꯇꯤꯒꯤ ꯐꯝꯃꯤꯟꯅꯔꯤꯕ ꯅꯨꯄꯥ ꯑꯗꯨꯅ, "ꯃꯦꯗꯥꯝ, ꯑꯦꯛꯁꯇ꯭ꯔꯥ ꯄꯦꯄꯔ꯫" ꯅꯨꯄꯤ ꯅꯨꯄꯥꯈꯩꯗꯨ ꯂꯣꯏꯅꯃꯛ ꯌꯦꯡꯅꯔꯛꯏ꯫ ꯑꯣꯖꯥ ꯑꯗꯨꯅ, "ꯏꯌꯨ, ꯏꯌꯨ꯫" ꯑꯗꯨ ꯍꯥꯏꯔꯒ ꯑꯦꯛꯁꯇ꯭ꯔꯥ ꯄꯦꯄꯔꯗꯨ ꯄꯤ꯫ ꯄ꯭ꯔꯤꯇꯤꯅ ꯅꯨꯄꯥꯗꯨꯗ ꯑꯣꯟꯁꯤꯜꯂꯒ, "ꯑꯣꯏ, ꯁ꯭ꯠ, ꯁ꯭ꯠ꯫" ꯄꯦꯟꯗꯨꯅ ꯃꯈꯨꯠꯇ ꯊꯥꯔꯒ ꯅꯨꯄꯥ ꯑꯗꯨꯅ, "ꯑꯦ, ꯀꯩ?" ꯄ꯭ꯔꯤꯇꯤꯅ, "ꯈꯔ ꯁꯤꯟꯒꯦ꯫" ꯅꯨꯄꯥ ꯑꯗꯨꯅ, "ꯑꯩꯗꯤ ꯍꯩꯇꯤꯌꯦ꯫" ꯄ꯭ꯔꯤꯇꯤꯅ, "ꯈꯨꯂꯤꯛꯇꯤ, ꯑꯦꯛꯁꯇ꯭ꯔꯥ ꯄꯦꯄꯔ ꯂꯧꯔꯒ ꯍꯩꯇꯦ ꯀꯥꯏꯅꯀ꯫" ꯅꯨꯄꯥ ꯑꯗꯨꯅ, "ꯑꯩꯗꯤ ꯏꯁꯩ ꯃꯌꯦꯛ ꯏꯕꯅꯦ꯫" ꯄ꯭ꯔꯤꯇꯤ ꯃꯃꯤꯠ ꯂꯥꯎꯊꯣꯛꯂꯒ, "ꯍꯥ?" ꯉꯥꯏꯍꯥꯛꯀꯤ ꯃꯇꯨꯡ ꯑꯦꯛꯖꯥꯝꯁꯨ ꯂꯣꯏꯈ꯭ꯔꯦ꯫ ꯇꯦꯜꯍꯩꯕꯅ, "ꯕꯦꯝ, ꯀꯃꯥꯏ ꯇꯧꯕ?" ꯄ꯭ꯔꯤꯇꯤꯅ, "ꯅꯩꯁꯜꯂꯝꯃꯦ꯫" ꯇꯦꯜꯍꯩꯕꯅ, "ꯅꯩꯅꯤ ꯅꯪ꯫" ꯔꯥꯖꯦꯁꯅ, "ꯀꯣꯏꯁꯟ ꯅꯨꯡꯉꯥꯏꯕ꯭ꯔꯥ?" ꯊꯦꯝꯕꯤꯁꯨ, "ꯎꯝ, ꯅꯨꯡꯉꯥꯏꯌꯦ꯫" "ꯑꯗꯣ ꯂꯣꯏ ꯇꯧꯔꯝꯕ꯭ꯔꯥ?" ꯊꯦꯝꯕꯤꯅ, "1 ꯃꯥꯔꯛ ꯑꯃ ꯁ꯭ꯀꯤꯞ ꯇꯧꯔꯝꯃꯦ, ꯎꯍꯧꯗꯗꯅ꯫" ꯔꯥꯖꯦꯁꯅ, "ꯑꯣ, ꯐꯔꯦ ꯐꯔꯦ, ꯆꯠꯂꯁꯦ, ꯑꯩ ꯊꯤꯟꯕꯤꯔꯒꯦ꯫" ꯑꯁꯨꯝꯅ ꯊꯥ ꯑꯅꯤꯔꯣꯝ ꯍꯧꯈ꯭ꯔꯦ꯫ 12ꯀꯤ ꯑꯦꯛꯖꯥꯝꯁꯨ ꯃꯊꯪ ꯃꯊꯪ ꯇꯧꯗꯨꯅ ꯂꯣꯏꯁꯤꯟꯈ꯭ꯔꯦ꯫ ꯔꯥꯖꯦꯁꯀ ꯊꯦꯝꯕꯤꯒꯗꯨ ꯑꯆꯤꯛꯄ ꯃꯐꯝ ꯑꯃꯗ ꯎꯅꯕ ꯂꯥꯛꯂꯝꯃꯤ꯫ ꯔꯥꯖꯦꯁꯅ, "ꯐꯖꯕ꯭ꯔꯥ ꯃꯐꯝꯁꯦ?" ꯊꯦꯝꯕꯤꯅ, "ꯌꯥꯝ ꯐꯖꯩꯌꯦ꯫ ꯉꯁꯤꯗꯤ ꯅꯪꯁꯦ ꯌꯥꯝ ꯐꯖꯩ꯫" ꯊꯦꯝꯕꯤꯅ, "ꯑꯁꯦꯡꯕꯩ ꯐꯖꯕ꯭ꯔꯥ?" ꯔꯥꯖꯦꯁꯅ ꯊꯦꯝꯕꯤꯕꯨ ꯀꯣꯟꯁꯤꯟꯕꯤ꯫ ꯊꯦꯝꯕꯤꯁꯨ ꯔꯥꯖꯦꯁꯀꯤ ꯂꯦꯡꯖꯨꯝꯗ ꯉꯥꯊꯖꯩ꯫ ꯌꯥꯝ ꯅꯨꯡꯁꯤꯅ ꯇꯞꯅ ꯍꯥꯏꯔꯛꯏ꯫ ꯔꯥꯖꯦꯁꯅ, "ꯑꯁꯦꯡꯕꯅꯦ, ꯌꯥꯝ ꯐꯖꯩ, ꯌꯥꯝꯅꯁꯨ ꯅꯨꯡꯁꯤ꯫" ꯊꯦꯝꯕꯤꯅ, "ꯗꯥ, ꯑꯩꯕꯨ ꯊꯥꯗꯣꯛꯄꯤꯒꯅꯨꯀꯣ꯫ ꯄꯨꯟꯁꯤꯒꯤ ꯑꯋꯥꯕ ꯅꯨꯡꯉꯥꯏꯕ ꯈꯨꯗꯤꯡꯃꯛ ꯑꯩꯕꯨ ꯁꯔꯨꯛ ꯌꯥꯍꯟꯕꯤꯌꯨꯀꯣ꯫" ꯔꯥꯖꯦꯁꯅ, "ꯊꯥꯗꯣꯛꯂꯣꯏ꯫ ꯑꯩꯒꯤ ꯃꯤꯍꯨꯜꯁꯤꯡꯅ ꯆꯣꯡꯂꯤꯕ ꯃꯈꯩ ꯅꯪꯕꯨ ꯁꯨꯡꯊꯥ ꯊꯥꯗꯣꯛꯂꯣꯏ꯫ ꯃꯄꯣꯛꯁꯤꯃꯒꯤ ꯅꯪꯕꯨ ꯊꯥꯗꯣꯛꯂꯣꯏ꯫" ꯊꯦꯝꯕꯤꯅ, "ꯑꯩꯉꯣꯟꯗꯒꯤ ꯂꯥꯞꯊꯣꯛꯈꯤꯒꯗ꯭ꯔꯥ ꯍꯥꯏꯅ ꯍꯦꯛ ꯍꯦꯛ ꯃꯤꯄꯥꯏꯍꯜꯂꯤ꯫" ꯔꯥꯖꯦꯁꯅ, "ꯂꯥꯞꯊꯣꯛꯂꯣꯏ꯫ ꯀꯔꯤꯒꯤ ꯃꯤꯄꯥꯏꯔꯤꯅꯣ? ꯗꯥꯅ ꯅꯪꯒꯤꯗꯃꯛ ꯄꯨꯟꯁꯤꯁꯤꯒꯤ ꯂꯦꯞꯀꯅꯤꯌꯦ꯫ ꯅꯪꯅ ꯃꯤꯒꯤ ꯑꯣꯏꯈ꯭ꯔꯕꯁꯨ ꯅꯪꯕꯨ ꯑꯗꯨꯝ ꯅꯨꯡꯁꯤꯒꯅꯤ꯫" ꯊꯦꯝꯕꯤ ꯉꯥꯊꯔꯝꯕꯗꯨ ꯍꯧꯒꯠꯇꯨꯅ ꯔꯥꯖꯦꯁꯀꯤ ꯃꯆꯤꯟꯗꯨ ꯃꯦꯜꯂꯤ꯫ "ꯑꯗꯨꯝꯅ ꯍꯥꯏꯒꯅꯨꯗ꯫ ꯗꯥ ꯂꯩꯔꯤꯈꯩ ꯑꯩꯒꯤ ꯄꯨꯟꯁꯤꯗ ꯀꯅꯥꯝꯇ ꯌꯦꯡꯂꯣꯏꯌꯦ꯫ ꯑꯩꯒꯤꯗꯤ ꯗꯥꯅ ꯄꯨꯝꯅꯃꯛꯅꯤ꯫ ꯄꯨꯟꯁꯤꯗ ꯀꯅꯥꯕꯨꯁꯨ ꯑꯩꯅ ꯅꯨꯡꯁꯤꯕ ꯉꯝꯂꯣꯏꯌꯦ꯫" ꯔꯥꯖꯦꯁꯅ, "ꯑꯩꯁꯨ ꯀꯅꯥꯝꯇ ꯍꯟꯅ ꯌꯦꯡꯂꯣꯏꯌꯦ꯫" ꯔꯥꯖꯦꯁꯅ ꯊꯦꯝꯕꯤꯕꯨ ꯆꯤꯡꯁꯤꯜꯂꯤ꯫ ꯆꯣꯏꯖꯥꯏꯅꯅ ꯇꯥꯔꯤꯕ ꯅꯤꯉꯣꯜꯒꯤ ꯁꯝꯂꯥꯡꯗꯨ ꯍꯨꯒꯠꯄꯤ꯫ ꯊꯦꯝꯕꯤꯗꯤ ꯃꯃꯤꯠꯇꯨ ꯎꯏꯁꯤꯜꯂꯤ꯫ ꯔꯥꯖꯦꯁꯅ ꯊꯦꯝꯕꯤꯒꯤ ꯃꯔꯥꯏꯕꯛꯇ ꯅꯨꯡꯁꯤꯅ ꯆꯨꯞꯄꯤ꯫ ꯊꯦꯝꯕꯤꯁꯨ ꯃꯃꯤꯠꯇꯨ ꯇꯞꯅ ꯄꯥꯡꯊꯣꯔꯛꯏ꯫ ꯔꯥꯖꯦꯁꯅ, "ꯑꯩꯗꯤ ꯏꯕꯥꯅꯤꯒꯤ ꯅꯨꯡꯁꯤ ꯂꯝꯕꯤꯁꯦ ꯆꯠꯃꯤꯟꯅꯅꯤ ꯍꯥꯏꯕꯁꯦ ꯄꯨꯟꯁꯤꯗ ꯊꯥꯖꯔꯨꯗꯦ꯫" ꯊꯦꯝꯕꯤꯅ, "ꯑꯩꯁꯨ ꯗꯥꯕꯨ ꯎꯕ ꯃꯤꯀꯨꯞꯇ ꯑꯗꯨꯝ ꯅꯨꯡꯁꯤꯈꯤ꯫ ꯑꯗꯨꯕꯨ ꯃꯄꯣꯛ ꯊꯤꯅ ꯄꯣꯛꯄ ꯃꯄꯣꯛ ꯑꯣꯏꯔꯨꯕꯅ ꯌꯦꯡꯕ ꯐꯥꯎ ꯉꯝꯗꯦ꯫" ꯔꯥꯖꯦꯁꯅ, "ꯑꯗꯨꯗꯤ ꯍꯧꯖꯤꯛ ꯆꯦꯜꯂꯁꯤꯔꯥ?" "ꯗꯠ, ꯅꯁꯝ ꯐꯣꯏꯗꯠꯀꯦ꯫" "ꯑꯦ, ꯐꯣꯏꯌꯨꯅꯦ, ꯐꯣꯏꯌꯨꯅꯦ꯫" ꯄꯥꯔꯤꯁꯁꯨ ꯊꯕꯛ ꯇꯧꯔꯤꯕ ꯃꯤ ꯑꯃꯅꯤꯅ ꯊꯦꯝꯕꯤꯕꯨ ꯐꯅ ꯌꯥꯝꯅ ꯅꯨꯡꯁꯤꯔꯕꯁꯨ ꯂꯥꯛꯄ ꯐꯪꯗ꯭ꯔꯦ, ꯃꯔꯛ ꯃꯔꯛꯇ ꯀꯣꯏꯊꯣꯔꯛꯄ ꯅꯠꯇꯅ꯫ ꯔꯥꯖꯦꯁꯀ ꯊꯦꯝꯕꯤꯒꯁꯨ ꯊꯕꯛ ꯇꯠꯈꯩ ꯅꯨꯡꯁꯤꯅꯔꯦ꯫ ꯔꯥꯖꯦꯁꯅ ꯊꯦꯝꯕꯤꯕꯨꯁꯨ ꯀꯤꯌꯔ ꯌꯥꯝꯅ ꯂꯧꯕꯤ꯫ ꯑꯁꯨꯝꯅ ꯑꯁꯨꯝ ꯍꯧꯈ꯭ꯔꯦ꯫ ꯆꯍꯤ ꯑꯃꯒꯤ ꯃꯇꯨꯡꯗ ꯊꯦꯝꯕꯤ ꯁꯈꯤꯒꯤ ꯃꯇꯦꯡ ꯄꯥꯡꯕ ꯂꯥꯛꯂꯝꯃꯤ꯫ ꯁꯈꯤꯅ, "ꯊꯦꯝꯕꯤ, ꯃꯕꯣꯛ ꯉꯁꯤꯗꯤ ꯋꯥ ꯑꯃ ꯍꯥꯏꯒꯦ꯫ ꯑꯩꯅ ꯅꯍꯥꯟꯋꯥꯏꯁꯨ ꯍꯥꯏꯈꯤꯕ ꯋꯥꯅꯤ꯫" ꯊꯦꯝꯕꯤꯅ, "ꯀꯩ ꯋꯥꯅꯣ ꯃꯕꯣꯛ?" ꯁꯈꯤ ꯅꯣꯛꯂꯒ ꯍꯥꯏꯔꯛꯏ, "ꯀꯩꯁꯨ ꯅꯠꯇꯦꯗ, ꯑꯩꯅ ꯅꯍꯥꯟꯋꯥꯏ ꯑꯩꯒꯤ ꯏꯅꯥꯎꯅꯨꯄꯤꯒꯤ ꯃꯆꯥꯅꯨꯄꯥ ꯑꯃꯅ ꯅꯪꯕꯨ ꯄꯥꯝꯃꯤ ꯄꯥꯝꯃꯦꯅ ꯍꯥꯏꯅꯕꯤꯌꯣꯅ ꯍꯥꯏꯕꯗꯣ, ꯑꯃꯨꯛꯁꯨ ꯋꯥ ꯍꯧꯗꯣꯔꯛꯂꯦꯅꯦ꯫ ꯅꯪ ꯌꯥꯗꯕ ꯌꯥꯔꯣꯏꯀꯣ?" ꯊꯦꯝꯕꯤ ꯇꯞꯅ, "ꯃꯕꯣꯛ꯫" "ꯀꯩꯗꯧꯔꯒꯦ, ꯌꯥꯅꯤꯡꯗ꯭ꯔꯕꯣ?" ꯅꯨꯄꯥ ꯑꯃꯅ, "ꯏꯅꯦ, ꯑꯂꯨ ꯆꯣꯞ, ꯄꯔꯥꯊꯥ, ꯆꯧ, ꯀꯤꯂꯤ ꯆꯅꯥ, ꯄꯀꯣꯔꯥ, ꯌꯦꯔꯨꯝ, ꯕꯣꯔꯥ ꯂꯣꯏ ꯁꯨꯅꯕ ꯄꯤꯕꯤꯔꯛꯎꯕ꯫" ꯁꯈꯤꯅ, "ꯍꯣꯏ, ꯍꯣꯏ, ꯏꯕꯨꯡꯉꯣ꯫ ꯉꯥꯏꯈꯣ, ꯏꯕꯨꯡꯉꯣ, ꯅꯪꯕꯨ ꯏꯅꯦꯅ ꯎꯈꯤꯒꯨꯝ ꯇꯧꯔꯤꯅꯦ꯫" ꯔꯥꯖꯦꯁꯅ, "ꯏꯅꯦ, ꯑꯩ ꯅꯍꯥꯟꯃꯨꯛ ꯆꯥ ꯊꯛꯄ ꯂꯥꯛꯑꯝꯕꯅꯦ꯫ ꯏꯅꯦꯒꯤꯁꯤꯗ ꯍꯦꯛ ꯍꯦꯛ ꯊꯕꯛ ꯁꯨꯕ ꯂꯥꯛꯄꯤ ꯅꯨꯄꯤꯗꯣ, ꯑꯗꯨꯒꯤ ꯃꯃꯥꯟꯅꯕꯗꯨꯅꯤ꯫" ꯊꯦꯝꯕꯤ ꯀꯣꯟ ꯐꯦꯡꯂꯝꯕꯗꯨ ꯂꯦꯞꯄꯤ꯫ ꯁꯈꯤꯅ, "ꯎꯗ ꯀꯨꯏꯔꯦꯅꯦ ꯏꯆꯥꯗꯤ, ꯀꯃꯥꯏ ꯀꯃꯥꯏ ꯇꯧꯔꯤꯕ? ꯏꯕꯨꯡꯉꯣꯒꯤ ꯅꯨꯄꯤꯔꯣ ꯃꯥꯗꯤ?" ꯔꯥꯖꯦꯁꯅ, "ꯍꯣꯏ ꯏꯅꯦ꯫" ꯊꯦꯝꯕꯤ ꯀꯣꯟ ꯐꯦꯡꯂꯝꯕꯗꯨ ꯍꯨꯟꯗꯣꯛꯂꯝꯂꯒ ꯔꯥꯖꯦꯁꯀꯤ ꯃꯅꯥꯛꯇ ꯄ꯭ꯔꯞ ꯄ꯭ꯔꯞ ꯂꯥꯛꯂꯒ ꯃꯃꯥꯡꯗ ꯂꯦꯞꯇꯨꯅ ꯂꯩꯔꯦ꯫ ꯔꯥꯖꯦꯁꯀ ꯅꯨꯄꯤꯗꯨꯒꯁꯨ ꯌꯦꯡꯈꯠꯂꯛꯏ꯫ ꯄ꯭ꯔꯤꯇꯤꯅ, "ꯑꯦ, ꯊꯦꯝꯕꯤ, ꯎꯗ ꯀꯨꯏꯔꯦ, ꯅꯨꯡꯉꯥꯏꯔꯤꯕꯣ?" ꯊꯦꯝꯕꯤ ꯈꯨꯝꯗꯦ꯫ ꯂꯩꯔꯝꯂꯤꯕ ꯆꯧꯗꯨꯅ ꯔꯥꯖꯦꯁꯇ ꯍꯩꯖꯤꯜꯂꯤ꯫ ꯁꯈꯤꯅ, "ꯊꯦꯝꯕꯤ, ꯀꯩꯅꯣ ꯅꯪꯅ ꯇꯧꯔꯤꯗꯨꯕꯨ ꯍꯥ? ꯃꯤꯉꯣꯟꯗ ꯆꯧ ꯍꯩꯖꯤꯜꯂꯤꯗꯨꯕꯨ ꯅꯪꯕꯨ ꯉꯥꯎꯔꯕꯣ?" ꯄ꯭ꯔꯤꯇꯤ ꯌꯥꯝ ꯀꯥꯛꯅ, "ꯀꯩꯅꯣ ꯚꯥꯏ, ꯉꯥꯎꯔꯕꯣ ꯅꯪꯕꯣ?" ꯄ꯭ꯔꯤꯇꯤꯅ ꯆꯧꯗꯨ ꯀꯟꯊꯣꯛꯄꯤ꯫ ꯊꯦꯝꯕꯤ ꯀꯞꯄꯒ, "ꯑꯁꯨꯛ ꯃꯇꯝ ꯀꯨꯏꯕꯁꯦ ꯅꯪꯅ ꯏꯐꯝꯗ ꯋꯥ ꯑꯃ ꯐꯥꯎ ꯍꯥꯏꯔꯛꯇꯅ ꯂꯩꯈ꯭ꯔꯤꯁꯤꯗꯤ ꯁꯤꯒꯤ ꯑꯣꯏꯔꯦ꯫" ꯔꯥꯖꯦꯁ ꯈꯨꯝꯗꯦ, ꯇꯨꯃꯤꯟꯅ ꯅꯣꯟꯊꯔꯒ ꯂꯩ꯫ ꯊꯦꯝꯕꯤꯅ, "ꯍꯥꯏꯌꯣ, ꯅꯪ ꯑꯩꯕꯨ ꯅꯨꯡꯁꯤꯗ꯭ꯔꯕꯣ? ꯑꯩꯕꯨ ꯊꯥꯗꯣꯛꯂꯣꯏ ꯍꯥꯏꯔꯝꯗꯥꯏꯅꯦ, ꯑꯗꯨꯒ ꯀꯩꯒꯤ ꯑꯩꯕꯨ ꯊꯥꯗꯣꯛꯂꯝꯃꯤꯅꯣ?" ꯊꯦꯝꯕꯤꯅ ꯔꯥꯖꯦꯁꯀꯤ ꯃꯁꯥ ꯄꯥꯏꯗꯨꯅ ꯑꯃꯨꯛꯁꯨ ꯍꯥꯏꯔꯛꯏ, "ꯈꯨꯝꯃꯣ, ꯅꯪ ꯑꯩ ꯅꯨꯡꯁꯤꯗ꯭ꯔꯕꯣ?" ꯔꯥꯖꯦꯁ ꯊꯦꯝꯕꯤꯒꯤ ꯃꯈꯨꯠꯇꯨ ꯀꯟꯊꯣꯔꯛꯏ, ꯑꯗꯨꯒ ꯁꯥꯎꯅ ꯍꯥꯏꯔꯛꯏ, "ꯅꯨꯡꯁꯤꯗꯦ, ꯑꯩ ꯅꯪꯕꯨ ꯅꯨꯡꯁꯤꯗꯦ꯫ ꯅꯪ ꯑꯩꯒꯤ ꯀꯔꯤ ꯑꯣꯏꯔꯤꯒꯦ? ꯅꯪ ꯀꯅꯥꯅꯣ?" ꯊꯦꯝꯕꯤ ꯔꯥꯖꯦꯁꯀꯤ ꯃꯃꯥꯏꯗ ꯈꯨꯄꯥꯛꯅ ꯊꯥꯏ꯫ ꯊꯦꯝꯕꯤꯅ, "ꯅꯪꯃꯛꯅ ꯑꯩꯅ ꯅꯪꯕꯨ ꯀꯌꯥꯒꯤ ꯃꯇꯤꯛ ꯅꯨꯡꯁꯤꯖꯕ, ꯑꯗꯨꯒ ꯅꯪꯅ ꯑꯩꯕꯨ ꯂꯥꯏꯔꯕꯤꯅꯤ ꯍꯥꯏꯗꯨꯅ ꯎꯁꯤꯠꯇꯕ ꯅꯠꯇ꯭ꯔꯣ?" ꯄ꯭ꯔꯤꯇꯤꯅ, "ꯑꯩ ꯉꯁꯥꯏꯗꯒꯤ ꯇꯥꯒꯦꯅ ꯇꯥꯕꯅꯤ꯫ ꯅꯪ ꯅꯁꯥꯅ ꯂꯥꯏꯔꯔꯦ ꯍꯥꯏꯔꯗꯤ ꯅꯁꯥꯅ ꯂꯝ ꯑꯆꯥꯕ ꯊꯤꯌꯨ ꯌꯥꯗ꯭ꯔꯣ? ꯅꯄꯨꯟꯁꯤꯗꯣ ꯇꯥꯡꯖꯔꯒ ꯍꯤꯡꯕ ꯌꯥꯝ ꯄꯥꯝꯕ꯭ꯔꯣ? ꯑꯗꯨꯕꯨꯗꯤ ꯑꯣꯛꯇꯕꯒꯤ ꯃꯆꯥꯅꯦ ꯍꯥꯏꯅꯩꯅꯦ꯫" ꯊꯦꯝꯕꯤ ꯄ꯭ꯔꯤꯇꯤꯒꯤ ꯃꯈꯖꯥꯏꯗ ꯈꯨꯄꯥꯛꯅ ꯊꯥꯏ, ꯑꯗꯨꯒ ꯁꯥꯎꯅ ꯍꯥꯏꯔꯛꯏ, "ꯅꯪ ꯀ꯭ꯂꯥꯁ ꯑꯃꯠꯇꯗ ꯇꯝꯃꯤꯟꯅꯔꯛꯄ ꯏꯃꯥꯟꯅꯕꯤꯅꯤ꯫ ꯑꯩꯅ ꯅꯣꯏꯕꯨ ꯑꯗꯨꯛ ꯌꯥꯝ ꯊꯥꯖꯔꯒ ꯅꯈꯣꯏ ꯃꯁꯦꯟ ꯃꯥꯟꯅꯗꯨꯅ ꯑꯩꯕꯨ ꯁꯥꯟꯅꯕꯤꯕ꯫ ꯑꯩꯅ ꯅꯣꯏꯗ ꯀꯩ ꯂꯥꯟꯈꯤꯒꯦ?" ꯔꯥꯖꯦꯁꯅ ꯊꯦꯝꯕꯤꯒꯤ ꯃꯈꯖꯥꯏꯗ ꯈꯨꯄꯥꯛꯅ ꯊꯥꯖꯤꯜꯂꯤ꯫ "ꯅꯪ ꯀꯔꯤ ꯑꯣꯏꯔꯤꯒꯦ ꯍꯥ? ꯃꯁꯦ ꯑꯩꯒꯤ ꯅꯨꯄꯤ꯫ ꯍꯥꯏꯅ ꯁꯤꯡꯅꯗꯅ ꯂꯨꯍꯣꯡꯒꯗꯧꯔꯕ꯫ ꯅꯪꯒꯨꯝꯕꯤ ꯄꯤꯗꯠ ꯄꯥꯗꯠꯄꯤ ꯂꯥꯏꯔ ꯆꯨꯗꯠꯅꯕꯤ, ꯃꯤꯒꯤ ꯃꯤꯅꯥꯏ ꯑꯣꯏꯔꯒ ꯆꯔꯥ ꯅꯥꯝꯃꯇ ꯆꯥꯕ ꯅꯪꯒ ꯑꯩꯒ ꯏꯇꯤꯛ ꯏꯄꯥ ꯆꯥꯗꯦ꯫ ꯏꯃꯥꯅ ꯅꯪꯕꯨꯁꯨ ꯏꯃꯧ ꯑꯣꯏꯅ ꯄꯥꯝꯂꯣꯏ ꯈꯪꯕ꯭ꯔꯥ? ꯑꯍꯦꯟꯕ ꯄꯥꯝꯗꯕꯕꯨ ꯀꯅꯥ ꯂꯩꯒꯦ?" ꯄ꯭ꯔꯤꯇꯤꯅ, "ꯅꯪꯒꯨꯝꯕ ꯊꯥꯔꯠ ꯀ꯭ꯂꯥꯁ ꯈꯨꯃꯤꯠ ꯈꯨꯗꯥꯡꯗꯒꯤ ꯍꯧꯔꯛꯄꯤ ꯅꯪꯅ ꯃꯤꯒꯤ IAS ꯑꯣꯏꯔꯤꯕ ꯃꯤꯁꯤꯗ ꯈꯨꯄꯥꯛꯅ ꯊꯥꯕ ꯅꯪꯒꯤ ꯀꯔꯤ ꯅꯇꯤꯛꯅꯣ? ꯅꯪꯒꯨꯝꯕꯁꯦ ꯂꯩꯔꯒ ꯍꯥꯠꯇꯣꯛꯄ ꯉꯝꯕ ꯃꯤꯅꯤ꯫" ꯔꯥꯖꯦꯁꯅ ꯄꯩꯁꯥ ꯆꯕꯨꯟ ꯑꯃ ꯄꯨꯊꯣꯔꯛꯇꯨꯅ ꯊꯦꯝꯕꯤꯗ ꯂꯪꯁꯤꯜꯂꯤ꯫ "ꯂꯥꯏꯔꯕꯤ, ꯂꯨꯈꯥꯛ ꯆꯥꯕꯤ, ꯅꯪꯅ ꯄꯥꯝꯃꯤꯁꯦ ꯁꯦꯜꯁꯦ ꯅꯠꯇ꯭ꯔꯣ? ꯑꯩꯒꯤ ꯃꯤꯅꯥꯏ ꯐꯥꯎ ꯑꯣꯏꯕꯗ ꯆꯟꯅꯔꯣꯏ ꯅꯪꯗꯤ, ꯈꯪꯉꯕ꯭ꯔꯥ?" ꯔꯥꯖꯦꯁꯁꯨ ꯑꯗꯨ ꯍꯥꯏꯔꯝꯂꯒ ꯆꯠꯈ꯭ꯔꯦ꯫ ꯄ꯭ꯔꯤꯇꯤꯅ, "ꯅꯪꯅ ꯉꯁꯤ ꯅꯣꯏꯒꯤ ꯂꯩꯀꯥꯏꯁꯤꯗ ꯏꯀꯥꯏꯕ ꯄꯤꯔꯦꯗꯅ, ꯃꯇꯨꯡꯗ ꯃꯤꯒꯤ ꯅꯨꯡꯁꯤꯅꯕꯗ ꯌꯦꯠꯀꯦ ꯈꯜꯂꯛꯂꯕꯗꯤ ꯅꯉꯛ ꯁꯝꯗꯨꯗ ꯊꯥꯡꯅ ꯂꯦꯜꯂꯒ ꯍꯥꯠꯀꯗꯕꯅꯤ ꯈꯪꯉꯨ ꯅꯪ꯫" ꯄ꯭ꯔꯤꯇꯤꯁꯨ ꯆꯠꯈ꯭ꯔꯦ꯫ ꯊꯦꯝꯕꯤ ꯀꯞꯄꯒ ꯃꯌꯨꯝꯗ ꯆꯦꯜꯂꯛꯏ꯫ ꯃꯌꯨꯝ ꯌꯧꯕꯒ ꯐꯃꯨꯡꯗ ꯍꯤꯞꯇꯨꯅ ꯄꯦꯟꯅ ꯀꯞꯆꯩ꯫ ꯃꯃꯥꯒꯤ ꯐꯣꯇꯣꯗꯨ ꯂꯧꯊꯣꯛꯂꯒ, "ꯏꯃꯥ, ꯅꯆꯥ ꯌꯥꯝ ꯋꯥꯔꯦ꯫ ꯀꯩꯗꯧꯕꯒꯤ ꯅꯆꯥꯕꯨ ꯃꯄꯣꯛ ꯊꯤꯅ ꯄꯣꯛꯄꯤꯔꯝꯂꯤꯅꯣ? ꯂꯥꯏꯔꯕꯤ ꯑꯩꯒꯤ ꯃꯄꯣꯛꯁꯤꯗ ꯑꯋꯥꯕ ꯀꯌꯥꯅ ꯅꯆꯥꯕꯨ ꯄꯥꯡꯒꯜ ꯊꯣꯛꯍꯟꯗ꯭ꯔꯦ꯫"